ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯃꯤꯠꯌꯦꯡ ꯃꯈꯥꯗ ꯗꯣꯛꯇꯔ ꯁꯦꯜ MPCCꯅ ꯁꯤꯟꯗꯨꯅ Directorate of Health Services Manipur, Chief Medical Officer, Imphal East Yaiskul Block Congress ꯀꯃꯤꯇꯤꯒ ꯄꯨꯟꯅ ꯈꯨꯠꯁꯝꯅꯔꯒ ꯅꯣꯡꯃꯒꯤ ꯑꯣꯏꯕ ꯂꯦꯝꯅ ꯂꯥꯌꯦꯡꯕꯒꯤ ꯊꯧꯔꯝ ꯑꯃ ꯋꯥꯡꯈꯩ ꯄꯨꯖꯥ ꯂꯝꯄꯥꯛꯀꯤ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯒ ꯃꯔꯤ ꯂꯩꯅꯅ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯄ꯭ꯔꯁꯤꯗꯦꯟꯠ ꯑꯃꯗꯤ ꯋꯥꯡꯈꯦꯝ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ MLA ꯀꯩꯁꯥꯝ ꯃꯦꯘꯆꯟꯗ꯭ꯔꯅ ꯐꯣꯡꯗꯣꯔꯛꯄꯗ, ꯃꯔꯨꯑꯣꯏꯅ ꯉꯁꯤꯒꯤ ꯃꯦꯗꯤꯀꯦꯜ ꯀꯦꯝꯞ ꯑꯁꯤ ꯍꯟꯗꯛ ꯊꯣꯛꯈꯤꯕ ꯏꯁꯤꯡ ꯏꯆꯥꯎꯅ ꯃꯔꯝ ꯑꯣꯏꯔꯒ ꯄ꯭ꯔꯖꯥꯁꯤꯡꯗ ꯂꯥꯏꯅꯥ ꯇꯤꯟꯅꯥ ꯀꯌꯥ ꯑꯃ ꯄꯣꯛꯂꯛꯀꯗꯕꯗꯒꯤ ꯉꯥꯛꯊꯣꯛꯅꯕ, ꯏꯁꯤꯡ ꯏꯆꯥꯎꯅ ꯄ꯭ꯔꯖꯥꯁꯤꯡꯅ ꯋꯥꯇꯔ ꯕꯣꯔꯟ ꯗꯤꯖꯤꯖ, ꯂꯣꯛ ꯂꯥꯏꯍꯧ, ꯁ꯭ꯀꯤꯟꯒꯤ ꯑꯣꯏꯕ ꯂꯥꯏꯅꯥꯅꯆꯤꯡꯕ ꯀꯌꯥ ꯑꯃ ꯇꯧꯔꯛꯄꯗꯒꯤ ꯔꯤꯂꯤꯐ ꯀꯦꯝꯞꯇ ꯂꯩꯔꯤꯕ ꯄ꯭ꯔꯖꯥꯁꯤꯡꯒꯤ ꯈꯔ ꯁꯥꯐꯅꯕ ꯀꯦꯝꯞ ꯑꯁꯤ ꯄꯥꯡꯊꯣꯛꯄꯅꯤ꯫ ꯉꯁꯤꯒꯤ ꯍꯦꯜꯊ ꯀꯦꯝꯞ ꯑꯁꯤꯗ ꯂꯥꯏꯔꯕ ꯑꯋꯥ ꯑꯅꯥ ꯅꯪꯂꯕꯁꯤꯡꯗ ꯈꯛꯇ ꯅꯠꯇꯅ ꯃꯤꯑꯣꯏ 100 ꯍꯦꯟꯕꯗ ꯀꯥꯟꯅꯕ ꯄꯤꯕ ꯉꯝꯂꯒꯅꯤ ꯊꯥꯖꯩ꯫ ꯃꯅꯤꯄꯨꯔꯗ ꯍꯧꯖꯤꯛ ꯂꯩꯔꯤꯕ PRꯒꯤ ꯒꯚꯔꯟꯃꯦꯟꯠ ꯑꯁꯤꯅ ꯊꯦꯡꯅꯔꯤꯕ ꯐ꯭ꯂꯗ ꯐꯥꯏꯇꯤꯡ ꯑꯁꯤ ꯃꯄꯨꯡ ꯐꯥꯗꯦ꯫ ꯏꯁꯤꯡ ꯏꯆꯥꯎ ꯑꯁꯤ ꯀꯔꯤꯗꯒꯤ ꯊꯣꯛꯂꯛꯄꯅꯣ ꯍꯥꯏꯕ ꯀꯨꯞꯅ ꯅꯩꯅꯕ ꯑꯃ ꯆꯪꯏ꯫ ꯃꯔꯨꯑꯣꯏꯅ ꯋꯥꯇꯔ ꯔꯤꯁꯣꯔꯁ ꯗꯤꯄꯥꯔꯠꯃꯦꯟꯠ ꯑꯃꯗꯤ ꯃꯔꯤ ꯂꯩꯅꯕꯁꯤꯡꯅ ꯅꯣꯡꯖꯨ ꯊꯥ ꯂꯥꯛꯇ꯭ꯔꯤꯉꯩ ꯃꯃꯥꯡꯗ ꯗꯤꯄꯥꯔꯠꯃꯦꯟꯠꯅ ꯗꯥꯝ, ꯇꯨꯔꯦꯜ, ꯇꯣꯔꯕꯥꯟꯁꯤꯡ ꯑꯁꯤ ꯃꯇꯝ ꯆꯥꯅ ꯔꯤꯄꯦꯌꯔꯤꯡ ꯇꯧꯒꯗꯕꯅꯤ ꯑꯃꯗꯤ ꯀꯨꯞꯅ ꯌꯦꯡꯁꯤꯟꯕ ꯑꯃ ꯆꯪꯏ꯫ ꯗꯣꯂꯥꯏꯊꯥꯕꯤ ꯗꯥꯝꯗ ꯃꯇꯝ ꯆꯥꯅ ꯔꯤꯄꯦꯌꯔꯤꯡ ꯇꯧꯅꯕ ꯃꯔꯤ ꯂꯩꯅꯕꯁꯤꯡꯗ ꯆꯦ ꯊꯥꯒꯠꯈꯤ ꯍꯥꯏꯕꯒꯤ ꯔꯤꯄꯣꯔꯠ ꯐꯪꯂꯕꯁꯨ ꯊꯑꯣꯏꯗꯅ ꯑꯗꯨꯃꯛ ꯂꯩꯊꯣꯛꯄꯅ ꯍꯟꯗꯛ ꯑꯀꯟꯕ ꯅꯣꯡ ꯆꯨꯔꯛꯄꯗꯒꯤ ꯗꯥꯝꯒꯤ ꯒꯦꯠ ꯍꯥꯡꯅꯕ ꯍꯣꯠꯅꯕꯗ ꯑꯣꯚꯔꯐ꯭ꯂꯣ ꯑꯣꯏꯔꯛꯇꯨꯅ ꯃꯁꯤꯗꯒꯤ ꯏꯔꯤꯜ ꯇꯨꯔꯦꯜꯅꯆꯤꯡꯕ ꯆꯥꯎꯔꯛꯈꯤꯕꯅꯤ꯫ ꯃꯁꯤ ꯗꯤꯄꯥꯔꯠꯃꯦꯟꯠꯁꯤꯡꯅ ꯆꯦꯛꯁꯤꯟꯗꯕ ꯑꯃꯗꯤ ꯊꯑꯣꯏꯗꯅ ꯂꯩꯊꯣꯛꯄꯗꯒꯤꯅꯤ ꯍꯥꯏꯕꯗ ꯍꯥꯏꯃꯟꯕ ꯊꯣꯛꯂꯣꯏ ꯍꯥꯏꯈꯤ꯫ ꯑꯩꯈꯣꯏꯒꯤ ꯗꯣꯂꯥꯏꯊꯥꯕꯤ ꯗꯥꯝ, ꯃꯁꯤ ꯗꯤꯄꯥꯔꯠꯃꯦꯟꯠꯅ, ꯐ꯭ꯔꯣꯝ ꯗ ꯔꯤꯂꯥꯌꯦꯕꯜ ꯁꯣꯔꯁꯦꯁ, ꯗꯣꯂꯥꯏꯊꯥꯕꯤ ꯗꯥꯝꯗ ꯃꯇꯝ ꯆꯥꯅ ꯑꯩꯈꯣꯏꯒꯤ ꯃꯦꯟꯇꯦꯅꯦꯟꯁ ꯇꯧꯍꯧꯗꯕ ꯗꯥꯝꯁꯤ, ꯃꯁꯤ ꯍꯥꯟꯅ ꯗꯣꯂꯥꯏꯊꯥꯕꯤ ꯗꯥꯝꯗ ꯂꯩꯔꯤꯕ ꯄꯣꯁ ꯍꯥꯏꯔꯤꯕ ꯃꯐꯝꯗꯨꯒꯤ ꯌꯨꯅꯤꯠ ꯑꯁꯤꯗꯒꯤ ꯗꯤꯄꯥꯔꯠꯃꯦꯟꯠꯇ ꯔꯤꯄꯦꯌꯥꯔꯤꯡ ꯇꯧꯅꯅꯕ ꯊꯥꯒꯠꯂꯤ꯫ ꯁꯇꯔꯁꯤꯡ ꯃꯌꯥꯝꯁꯤꯡꯁꯦ ꯃꯇꯝ ꯆꯥꯅ ꯊꯥꯎ ꯍꯥꯞꯅꯅꯕ, ꯌꯥꯗꯕ ꯔꯤꯄꯦꯌꯥꯔꯤꯡ ꯇꯧꯅꯅꯕꯁꯤ ꯃꯇꯝ ꯆꯥꯅ ꯊꯥꯒꯠꯂꯤ ꯍꯥꯏꯕꯁꯤ ꯑꯩꯈꯣꯏꯒꯤ ꯏꯟꯖꯤꯅꯤꯌꯥꯔꯁꯤꯡꯗꯒꯤ ꯑꯩ ꯔꯤꯄꯣꯔꯠ ꯐꯪꯉꯤ꯫ ꯃꯁꯤ ꯃꯇꯝ ꯆꯥꯅ ꯄ꯭ꯔꯁꯤꯗꯦꯟꯠ ꯔꯨꯜ ꯒꯣꯔꯃꯦꯟꯠ ꯑꯁꯤꯅ ꯊ꯭ꯔꯨ ꯋꯥꯇꯔ ꯔꯤꯁꯣꯔꯁꯦꯁ ꯗꯤꯄꯥꯔꯠꯃꯦꯟꯠꯅ ꯍꯥꯏꯔꯤꯕ ꯐ꯭ꯂꯗꯀꯤ ꯑꯁꯤꯒꯨꯝꯕ ꯃꯔꯨꯑꯣꯏꯕ ꯗꯣꯂꯥꯏꯊꯥꯕꯤ ꯗꯥꯝꯁꯦ ꯔꯤꯄꯦꯌꯥꯔꯤꯡ ꯇꯧꯍꯧꯗꯕꯅ ꯃꯔꯝ ꯑꯣꯏꯔꯀꯥꯟꯗ ꯑꯩꯈꯣꯏꯒꯤ ꯍꯦꯚꯤ ꯔꯦꯟ, due to the heavy rain, ꯃꯁꯤ ꯂꯥꯛꯄ ꯃꯇꯝꯗ ꯑꯩꯈꯣꯏꯒꯤ ꯗꯥꯝꯁꯤꯒꯤ ꯑꯩꯈꯣꯏꯒꯤ ꯒꯦꯠꯁꯤꯡꯁꯤꯗ ꯑꯣꯚꯔꯐ꯭ꯂꯣ ꯇꯧꯔꯛꯄꯅꯤ꯫ ꯑꯣꯚꯔꯐ꯭ꯂꯣ ꯇꯧꯔꯛꯄꯗꯒꯤ ꯑꯩꯈꯣꯏꯒꯤ ꯊꯣꯡꯁꯦ ꯍꯥꯡꯅꯕ ꯍꯣꯠꯅꯕ ꯃꯇꯝꯗ ꯊꯣꯡꯁꯦ ꯂꯣꯏꯅ ꯐꯛꯑꯒ ꯄꯨꯊꯈ꯭ꯔꯦ꯫